ꯄꯨꯝꯅꯃꯛꯄꯨ ꯈꯨꯔꯨꯝꯖꯔꯤ꯫ ꯃꯇꯝ ꯈꯔ ꯏꯁꯤꯡ ꯏꯆꯥꯎꯅ ꯃꯔꯝ ꯑꯣꯏꯔꯒ ꯃꯩ ꯂꯥꯛꯇꯕ ꯑꯃꯗꯤ ꯑꯇꯩ ꯑꯇꯩ ꯈꯨꯗꯣꯡꯆꯥꯗꯕ ꯈꯔ ꯂꯩꯕ, ꯑꯗꯒꯤ ꯑꯃꯨꯛ ꯅꯦꯠ ꯊꯤꯡꯖꯤꯟꯈꯤꯕ ꯈꯣꯠꯈꯤꯕ ꯃꯌꯥꯝ ꯇꯧꯕꯅ ꯚꯤꯗꯤꯑꯣ ꯊꯥꯒꯠꯄ ꯉꯝꯖꯈꯤꯗ꯭ꯔꯦ꯫ ꯁꯤꯗꯒꯤꯗꯤ ꯑꯃꯨꯛ ꯆꯥꯡ ꯅꯥꯏꯅ ꯊꯥꯒꯠꯅꯕ ꯍꯣꯠꯅꯖꯔꯤ꯫ ꯉꯁꯤꯒꯤ ꯑꯦꯄꯤꯁꯣꯗ ꯑꯁꯤ ꯔꯁꯤꯌꯥ ꯌꯨꯀ꯭ꯔꯦꯟꯒꯤ ꯀꯣꯟꯐ꯭ꯂꯤꯛ ꯑꯣꯔ ꯋꯥꯔ ꯑꯁꯤꯒꯤ ꯑꯞꯗꯦꯠꯀꯤ ꯃꯇꯥꯡꯗꯅꯤ꯫ ꯍꯧꯖꯤꯛ ꯔꯁꯤꯌꯥꯅ ꯌꯨꯀ꯭ꯔꯦꯟꯗ ꯂꯃꯟ ꯈꯨꯝꯕ ꯍꯧꯔꯛꯂꯤ꯫ ꯃꯌꯥꯝꯅꯁꯨ ꯈꯪꯕꯤꯔꯝꯂꯅꯤ, ꯅꯨꯃꯤꯠ ꯈꯔꯅꯤꯒꯤ ꯃꯃꯥꯡꯗ ꯌꯨꯀ꯭ꯔꯦꯟ ꯃꯈꯣꯏꯒꯤ ꯍꯧꯖꯤꯛ ꯐꯥꯎꯕꯒꯤ ꯑꯣꯏꯅ, ꯍꯥꯏꯗꯤ ꯀꯟꯐ꯭ꯂꯤꯛ ꯑꯁꯤ ꯍꯧꯔꯛꯄꯗꯒꯤ ꯍꯥꯏꯕ ꯇꯥꯔꯦ, ꯈ꯭ꯋꯥꯏꯗꯒꯤ ꯆꯥꯎꯕ ꯑꯦꯇꯦꯛ ꯆꯠꯊꯈꯤꯕꯒꯤ ꯄꯥꯎ꯫ ꯃꯗꯨꯗ ꯌꯨꯀ꯭ꯔꯦꯟꯅ ꯗ꯭ꯔꯣꯟ ꯑꯦꯇꯦꯛ ꯇꯧꯗꯨꯅ ꯔꯁꯤꯌꯥꯒꯤ ꯕꯣꯝꯕꯔꯁ ꯑꯃꯗꯤ ꯑꯦꯌꯔꯀ꯭ꯔꯥꯐ ꯀꯌꯥ ꯑꯃ ꯌꯥꯝ ꯆꯥꯎꯅ ꯑꯃꯥꯡ ꯑꯇꯥ ꯊꯣꯛꯍꯟꯈꯤꯕꯅꯤ꯫ ꯃꯗꯨꯒꯤ ꯔꯤꯇꯥꯂꯤꯌꯦꯁꯟ ꯑꯣꯏꯅ ꯔꯁꯤꯌꯥꯅ ꯑꯃꯨꯛ ꯍꯧꯖꯤꯛ ꯐꯥꯎꯕꯒꯤ ꯑꯣꯏꯅ ꯈ꯭ꯋꯥꯏꯗꯒꯤ ꯁꯥꯊꯤꯅ ꯌꯥꯝ ꯆꯥꯎꯅ ꯏꯌꯔ ꯑꯣꯔ ꯑꯦꯔꯤꯌꯦꯜ ꯁ꯭ꯇ꯭ꯔꯥꯏꯛ ꯑꯃꯨꯛ ꯆꯠꯊꯔꯛꯈ꯭ꯔꯦ ꯌꯨꯀ꯭ꯔꯦꯟꯒꯤ ꯃꯊꯛꯇ ꯍꯧꯈꯤꯕ ꯖꯨꯟꯒꯤ ꯗꯦꯠ 6ꯇ꯫ ꯑꯗꯨꯅ ꯍꯧꯖꯤꯛ ꯋꯥꯔ ꯑꯁꯤꯒꯤ ꯑꯦꯁꯀꯦꯂꯦꯁꯟ ꯑꯁꯤ ꯌꯥꯝꯅ ꯀꯟꯅ ꯆꯥꯎꯊꯣꯔꯛꯄꯒꯤ ꯃꯃꯤ ꯇꯥꯔꯛꯂꯤ꯫ ꯑꯗꯨꯅ ꯃꯁꯤꯒꯤ serious strategic, humanitarian and geopolitical implication ꯂꯥꯛꯀꯗꯧꯔꯤ꯫ ꯍꯧꯖꯤꯛ ꯔꯁꯤꯌꯥꯒꯤ ꯑꯦꯇꯦꯛ ꯑꯁꯤꯒꯤ ꯃꯇꯥꯡꯗ ꯃꯁꯤ ꯀꯔꯝꯅ ꯆꯠꯊꯈꯤꯕꯅꯣ ꯍꯥꯏꯕꯗꯨ ꯌꯦꯡꯁꯤ꯫ ꯍꯥꯏꯔꯤꯕ ꯑꯦꯇꯦꯛ ꯑꯁꯤꯗ 400 ꯍꯦꯟꯕ ꯁꯍꯤꯗ ꯇꯥꯏꯞ ꯀꯥꯃꯤꯀꯥꯖꯤ ꯗ꯭ꯔꯣꯟ ꯁꯤꯖꯤꯟꯅꯈꯤ ꯍꯥꯏꯔꯤ꯫ ꯂꯣꯏꯅꯅ 40 ꯃꯤꯁꯥꯏꯜꯁ ꯍꯦꯟꯅ ꯁꯨꯞꯅꯒꯤ ꯑꯣꯄꯔꯦꯁꯟ ꯑꯃꯈꯛ ꯑꯁꯤꯗ ꯁꯤꯖꯤꯟꯅꯈꯤ ꯍꯥꯏꯔꯤ꯫ ꯂꯣꯏꯅꯅ ꯃꯁꯤꯗ ꯁꯤꯖꯤꯟꯅꯈꯤꯕ ꯃꯤꯁꯥꯏꯜꯁꯤꯡ ꯑꯁꯤ ꯍꯥꯏꯂꯤ ꯑꯦꯗꯚꯥꯟꯁ ꯃꯤꯁꯥꯏꯜꯁꯤꯡꯅꯤ꯫ ꯃꯗꯨꯒꯤ ꯃꯅꯨꯡꯗ ꯏꯁꯀꯟꯗꯔ-M ballistic missiles, Kalibr cruise missiles, Kh-101 ꯑꯃꯗꯤ Kh-22 year launch missiles, ꯂꯣꯏꯅꯅ ꯀꯤꯟꯖꯜ ꯍꯥꯏꯄꯔꯁꯣꯅꯤꯛ ꯃꯤꯁꯥꯏꯜꯅꯆꯤꯡꯕꯁꯨ ꯌꯥꯎꯔꯝꯕ ꯌꯥꯏ ꯍꯥꯏꯔꯤ꯫ ꯍꯧꯖꯤꯛ ꯁ꯭ꯀ꯭ꯔꯤꯟꯗ ꯎꯔꯤꯕ ꯏꯃꯦꯖ ꯑꯁꯤ ꯌꯨꯀ꯭ꯔꯦꯟꯒꯤ ꯀꯦꯄꯤꯇꯦꯜ ꯀꯤꯚꯇ ꯆꯠꯊꯈꯤꯕ ꯑꯦꯇꯦꯛ ꯑꯗꯨꯒꯤ ꯃꯃꯤꯅꯤ꯫ ꯑꯦꯇꯦꯛ ꯑꯁꯤ ꯆꯍꯤ 3 ꯍꯦꯜꯂꯛꯂꯕ ꯀꯟꯐ꯭ꯂꯤꯛ ꯑꯁꯤꯒꯤ ꯍꯧꯖꯤꯛ ꯐꯥꯎꯕꯒꯤ ꯑꯣꯏꯅ ꯈ꯭ꯋꯥꯏꯗꯒꯤ ꯆꯥꯎꯅ ꯆꯠꯊꯈꯤꯕ ꯗ꯭ꯔꯣꯟ ꯑꯃꯗꯤ ꯃꯤꯁꯥꯏꯜꯁꯀꯤ ꯀꯝꯕꯥꯏꯟ ꯏꯌꯔ ꯁ꯭ꯇ꯭ꯔꯥꯏꯛ ꯑꯃꯅꯤ ꯍꯥꯏꯔꯤ꯫ ꯑꯦꯇꯦꯛ ꯑꯁꯤꯅ ꯀꯔꯝ ꯀꯔꯝꯕ ꯑꯦꯔꯤꯌꯥꯁꯤꯡꯗ ꯍꯤꯠ ꯇꯧꯈꯤ ꯍꯥꯏꯔꯒꯗꯤ, ꯌꯨꯀ꯭ꯔꯦꯟꯒꯤ ꯀꯦꯄꯤꯇꯦꯜ ꯀꯤꯚ, ꯃꯁꯤꯗ ꯗ꯭ꯔꯣꯟ ꯀꯌꯥ ꯑꯃ ꯏꯟꯇꯔꯁꯦꯞ ꯇꯧꯈꯤ, ꯑꯗꯨꯕꯨ ꯔꯦꯁꯤꯗꯦꯟꯁꯤꯌꯦꯜ ꯕꯤꯜꯗꯤꯡꯁ ꯀꯌꯥ ꯑꯃꯗꯤ ꯑꯃꯥꯡ ꯑꯇꯥ ꯌꯥꯎꯈꯤ ꯍꯥꯏꯔꯤ꯫ ꯅꯦꯛꯁꯇ, ꯋꯦꯁꯇꯔꯟ ꯌꯨꯀ꯭ꯔꯦꯟꯒꯤ ꯁꯥꯏꯠ ꯂꯤꯚꯤꯞꯀꯤ ꯏꯅꯔꯖꯤ ꯁꯕꯁ꯭ꯇꯦꯁꯟꯁꯤꯡꯗ ꯍꯤꯠ ꯇꯧꯈꯤ, ꯂꯣꯏꯅꯅ ꯁꯤꯚꯤꯂꯤꯌꯟ ꯀꯦꯖꯨꯋꯦꯂꯤꯇꯤ ꯀꯌꯥ ꯑꯃ ꯌꯥꯎꯈꯤ ꯍꯥꯏꯔꯤ꯫ ꯂꯤꯚꯤꯞ ꯃꯅꯥꯛꯇ ꯂꯩꯕ ꯇꯔꯅꯣꯄꯤꯜꯁ ꯍꯥꯏꯔꯤꯕ ꯃꯐꯝ ꯑꯁꯤꯗꯁꯨ ꯄꯥꯋꯔ ꯒ꯭ꯔꯤꯗ ꯑꯃꯗꯤ ꯔꯦꯜꯋꯦ ꯂꯥꯏꯟꯁꯤꯡꯗ ꯍꯤꯠ ꯇꯧꯈꯤ ꯍꯥꯏꯔꯤ꯫ ꯅꯦꯛꯁꯇ, ꯌꯨꯀ꯭ꯔꯦꯟꯒꯤ ꯅꯣꯔꯠ ꯋꯦꯁꯇꯔꯟ ꯁꯥꯏꯠ ꯁꯨꯃꯤ ꯑꯦꯟ ꯆꯦꯔꯅꯤꯍꯤꯚ ꯍꯥꯏꯔꯤꯕ ꯃꯐꯝ ꯑꯁꯤꯗ ꯒ꯭ꯔꯥꯎꯟ ꯃꯨꯚꯃꯦꯟꯠꯁꯤꯡꯗ ꯑꯄꯟꯕ ꯄꯤꯅꯕ ꯇꯥꯔꯒꯦꯠ ꯇꯧꯈꯤꯁꯨ ꯍꯥꯏꯔꯤ꯫ ꯂꯣꯏꯅꯅ ꯑꯣꯗꯦꯁꯥꯅꯆꯤꯡꯕ ꯃꯐꯝꯁꯤꯡꯒꯤ ꯄꯣꯔꯠ ꯐꯦꯁꯤꯂꯤꯇꯤ ꯑꯃꯗꯤ ꯂꯣꯖꯤꯁꯇꯤꯛ ꯏꯟꯐ꯭ꯔꯥꯁ꯭ꯇ꯭ꯔꯛꯆꯔꯁꯤꯡꯗꯁꯨ ꯌꯥꯝ ꯆꯥꯎꯅ ꯍꯤꯠ ꯇꯧꯗꯨꯅ ꯑꯃꯥꯡ ꯑꯇꯥ ꯌꯥꯎꯍꯟꯈꯤ ꯍꯥꯏꯔꯤ꯫ ꯑꯗꯨꯅ ꯑꯣꯚꯔꯑꯣꯜ ꯌꯨꯀ꯭ꯔꯦꯟꯒꯤ ꯃꯐꯝ ꯄꯨꯝꯕꯗ ꯇꯥꯔꯒꯦꯠ ꯇꯧꯕ ꯎꯕ ꯐꯪꯂꯤ꯫ ꯑꯗꯨꯅ ꯑꯦꯇꯦꯛ ꯑꯁꯤ ꯀ꯭ꯔꯤꯇꯤꯀꯦꯜ ꯏꯟꯐ꯭ꯔꯥꯁ꯭ꯇ꯭ꯔꯛꯆꯔꯁꯤꯡꯗ ꯇꯥꯔꯒꯦꯠ ꯇꯧꯈꯤꯕ ꯑꯦꯇꯦꯛ ꯑꯃ ꯑꯣꯏꯕꯅ ꯃꯤꯑꯣꯏ ꯀꯌꯥ ꯑꯃ ꯑꯁꯣꯛ ꯑꯄꯟ ꯑꯁꯤ ꯑꯅꯥ ꯌꯥꯎꯈꯤ ꯍꯥꯏꯔꯤ꯫ ꯍꯧꯖꯤꯛ ꯐꯥꯎꯕꯒꯤ ꯑꯣꯏꯅ ꯀꯟꯐꯥꯔꯝ ꯑꯣꯏꯅ ꯃꯤꯑꯣꯏ ꯇꯔꯨꯛ ꯂꯩꯈꯤꯗꯕꯒꯤ ꯄꯥꯎ ꯂꯩꯔꯤ꯫ ꯃꯤꯑꯣꯏ 80ꯒꯤ ꯃꯊꯛꯇ ꯀ꯭ꯔꯤꯇꯤꯀꯦꯜ ꯏꯟꯖꯨꯔꯤ, ꯑꯁꯣꯛ ꯑꯄꯟ ꯌꯥꯎꯈꯤ ꯍꯥꯏꯔꯤ꯫ ꯂꯣꯏꯅꯅ ꯁꯤꯔꯤꯕ ꯃꯤꯒꯤ ꯃꯁꯤꯡ ꯑꯁꯤ ꯁꯣꯏꯗꯅ ꯍꯦꯟꯒꯠꯂꯛꯄ ꯌꯥꯅ ꯂꯩꯔꯤ ꯍꯥꯏꯔꯤ꯫ ꯍꯪꯕ ꯌꯥꯕ ꯋꯥꯍꯪꯗꯤ, ꯔꯁꯤꯌꯥꯅ ꯑꯁꯤꯒꯨꯝꯕ ꯃꯦꯁꯤꯞ ꯑꯦꯇꯦꯛ ꯑꯁꯤ ꯂꯣꯟꯆ ꯇꯧꯈꯤꯕꯒꯤ ꯃꯔꯝꯁꯤ ꯀꯔꯤꯒꯤꯅꯣ ꯍꯥꯏꯕꯁꯤꯅꯤ꯫ ꯃꯁꯤ ꯑꯇꯩꯒꯤ ꯅꯠꯇꯦ, ꯃꯌꯥꯝꯅꯁꯨ ꯇꯥꯕꯤꯔꯝꯂꯒꯅꯤ꯫ ꯅꯨꯃꯤꯠ ꯈꯔꯅꯤꯒꯤ ꯃꯃꯥꯡꯗ ꯖꯨꯟ 1st ꯔꯁꯤꯌꯥꯒꯤ ꯏꯌꯔꯕꯦꯁ ꯀꯌꯥ ꯑꯃꯗ ꯌꯨꯀ꯭ꯔꯦꯟꯅ FPV ꯗ꯭ꯔꯣꯟꯁꯤꯡ ꯁꯤꯖꯤꯟꯅꯗꯨꯅ ꯑꯦꯇꯦꯛ ꯇꯧꯗꯨꯅ ꯕꯣꯝꯕꯔ ꯑꯃꯗꯤ ꯑꯇꯩ ꯃꯤꯂꯤꯇꯔꯤ ꯑꯦꯌꯔꯀ꯭ꯔꯥꯐ ꯀꯌꯥ ꯑꯃ ꯑꯃꯥꯡ ꯑꯇꯥ ꯊꯣꯛꯍꯟꯈꯤꯕꯗꯨ, ꯇ꯭ꯔꯛ ꯃꯅꯨꯡꯗ ꯁ꯭ꯃꯒꯜ ꯇꯧꯗꯨꯅ ꯗ꯭ꯔꯣꯟ ꯀꯌꯥ ꯑꯃ ꯍꯥꯞꯂꯕ ꯃꯇꯨꯡ, ꯇꯣꯉꯥꯟ ꯇꯣꯉꯥꯟꯕ ꯏꯌꯔꯕꯦꯁꯁꯤꯡꯒꯤ ꯃꯅꯥꯛꯇ ꯄꯨꯔꯛꯂꯕ ꯃꯇꯨꯡ, ꯃꯇꯝ ꯑꯃꯠꯇꯗ ꯌꯥꯝꯅ ꯀꯣꯑꯣꯔꯗꯤꯅꯦꯇꯦꯗ ꯑꯣꯏꯕ ꯃꯑꯣꯡꯗ ꯏꯌꯔꯕꯦꯁꯁꯤꯡ ꯑꯗꯨꯗ ꯑꯦꯇꯦꯛ ꯑꯗꯨ ꯆꯠꯊꯈꯤꯕꯅꯤ꯫ ꯌꯨꯀ꯭ꯔꯦꯟꯅ ꯑꯁꯤꯒꯨꯝꯕ ꯑꯦꯇꯦꯛ ꯑꯃ ꯇꯧꯔꯛꯀꯅꯤ ꯍꯥꯏꯕꯁꯤ ꯔꯁꯤꯌꯥꯅ ꯊꯥꯖꯕꯒꯤ ꯋꯥꯡꯃꯗꯅꯤ꯫ ꯃꯔꯝꯗꯤ ꯍꯧꯖꯤꯛ ꯌꯨꯀ꯭ꯔꯦꯟꯒꯤ ꯐꯤꯕꯝ ꯑꯁꯤ ꯑꯁꯨꯛꯀꯤ ꯃꯇꯤꯛ ꯁꯣꯛꯅ ꯂꯩꯔꯤꯕꯅꯤ꯫ ꯌꯨꯀ꯭ꯔꯦꯟꯒꯤ ꯍꯥꯏꯔꯤꯕ ꯑꯣꯄꯔꯦꯁꯟ ꯑꯁꯤꯒꯤ ꯀꯣꯗ ꯅꯦꯝ ꯑꯁꯤ ꯑꯣꯄꯔꯦꯁꯟ ꯁ꯭ꯄꯥꯏꯗꯔ ꯋꯦꯕ ꯊꯣꯟꯈꯤ꯫ ꯑꯦꯇꯦꯛ ꯑꯁꯤ ꯆꯠꯊꯅꯕ ꯍꯣꯠꯅꯕꯗ ꯆꯥꯎꯔꯥꯛꯅ ꯆꯍꯤ ꯑꯃ ꯃꯈꯥꯏꯔꯣꯝ ꯆꯪꯅ ꯄ꯭ꯂꯥꯅꯤꯡ ꯇꯧꯈꯤꯕꯅꯤꯁꯨ ꯍꯥꯏꯔꯤ꯫ ꯃꯗꯨꯗ ꯔꯁꯤꯌꯥꯒꯤ ꯑꯣꯏꯅ 7 ꯕꯤꯂꯤꯌꯟ ꯗꯣꯂꯔꯁ ꯂꯣꯝꯒꯤ ꯑꯣꯏꯒꯗꯕ ꯗꯤꯐꯦꯟꯁ ꯏꯀ꯭ꯋꯤꯞꯃꯦꯟꯠꯁꯤꯡ ꯑꯃꯥꯡ ꯑꯇꯥ ꯊꯣꯛꯍꯟꯈꯤ꯫ ꯍꯥꯏꯔꯤꯕ ꯑꯣꯄꯔꯦꯁꯟ ꯑꯁꯤ ꯌꯥꯝꯅ ꯁ꯭ꯄꯦꯁꯦꯜ ꯑꯣꯏꯕꯒꯤ ꯃꯔꯝꯗꯤ ꯃꯁꯤ ꯌꯨꯀ꯭ꯔꯦꯟꯗꯒꯤ 6000 ꯀꯤꯂꯣꯃꯤꯇꯔ ꯂꯥꯞꯅ ꯔꯁꯤꯌꯥꯒꯤ ꯌꯥꯝ ꯃꯅꯨꯡ ꯍꯟꯖꯤꯟꯕ ꯇꯣꯉꯥꯟ ꯇꯣꯉꯥꯟꯕ ꯃꯐꯝ ꯑꯃꯗꯤ ꯇꯥꯏꯝ ꯖꯣꯟ ꯑꯍꯨꯝꯗ ꯌꯥꯝꯅ ꯑꯦꯀꯨꯔꯦꯠ ꯑꯣꯏꯕ ꯃꯑꯣꯡꯗ ꯃꯥꯏ ꯄꯥꯛꯅ ꯆꯠꯊꯈꯤꯕ ꯑꯗꯨꯒꯨꯝꯕ ꯑꯦꯇꯦꯛ ꯑꯃꯅꯤ꯫ ꯃꯁꯤ ꯔꯁꯤꯌꯥꯒꯤ ꯑꯣꯏꯅ ꯌꯥꯝꯅ ꯆꯥꯎꯕ ꯁꯦꯠꯕꯦꯛ ꯑꯃꯅꯤ꯫ ꯔꯁꯤꯌꯥꯒꯨꯝꯕ ꯃꯤꯂꯤꯇꯔꯤꯂꯤ ꯁꯨꯄꯔ ꯄꯥꯋꯔꯅꯤ ꯍꯥꯏꯅ ꯂꯩꯔꯤꯕ ꯑꯁꯤꯒꯨꯝꯕ ꯂꯩꯕꯥꯛ ꯑꯃꯗ ꯑꯁꯤꯒꯨꯝꯕ ꯑꯆꯧꯕ ꯑꯦꯇꯦꯛ ꯑꯃ ꯇꯧꯔꯛꯄ ꯍꯥꯏꯕꯁꯤ ꯃꯈꯣꯏꯒꯤ ꯑꯣꯏꯅ ꯌꯥꯝꯅ ꯃꯤꯡꯆꯠ ꯊꯤꯕ ꯊꯧꯗꯣꯛ ꯑꯃꯅꯤ꯫ ꯍꯥꯏꯔꯤꯕ ꯑꯦꯇꯦꯛ ꯑꯁꯤ ꯆꯠꯊꯈ꯭ꯔꯕ ꯅꯣꯡꯃ ꯅꯤꯅꯤꯒꯤ ꯃꯇꯨꯡꯗ ꯔꯁꯤꯌꯥꯒꯤ ꯔꯤꯖꯟ ꯀ꯭ꯔꯤꯃꯤꯌꯥ, ꯃꯁꯤ 2014ꯗ ꯔꯁꯤꯌꯥꯅ ꯌꯨꯀ꯭ꯔꯦꯟꯗꯒꯤ ꯑꯦꯅꯦꯛꯁ ꯇꯧꯈꯤꯕ ꯃꯐꯝꯅꯤ꯫ ꯃꯐꯝ ꯑꯁꯤꯗ ꯕ꯭ꯔꯤꯖ, ꯍꯥꯏꯗꯤ ꯊꯣꯡ ꯑꯃ ꯂꯩꯔꯤ, ꯀꯔꯆ ꯍꯥꯏꯗꯅ꯫ ꯍꯥꯏꯔꯤꯕ ꯕ꯭ꯔꯤꯖ ꯑꯁꯤꯁꯨ ꯑꯟꯗꯔ ꯋꯥꯇꯔ ꯗ꯭ꯔꯣꯟ ꯁꯤꯖꯤꯟꯅꯗꯨꯅ ꯌꯨꯀ꯭ꯔꯦꯟꯅ ꯊꯨꯒꯥꯏꯈꯤ꯫ ꯑꯗꯨꯅ ꯍꯥꯏꯔꯤꯕ ꯑꯦꯇꯦꯛꯁꯤꯡ ꯑꯁꯤꯅ ꯃꯔꯝ ꯑꯣꯏꯔꯒ ꯔꯁꯤꯌꯥꯅ ꯔꯤꯇꯥꯂꯤꯌꯦꯁꯟ ꯑꯁꯤ ꯇꯧꯔꯛꯄꯅꯤ꯫ ꯄꯟꯕ ꯌꯥꯕꯗꯤ ꯍꯧꯖꯤꯛ ꯅꯨꯃꯤꯠ ꯈꯔꯅꯤꯒꯤ ꯃꯇꯨꯡꯗ ꯅꯦꯇꯣꯒꯤ ꯁꯃꯤꯠ ꯇꯧꯒꯗꯧꯔꯤꯕꯅꯤ꯫ ꯃꯁꯤꯒꯤ ꯃꯥꯡꯖꯧꯅꯅ ꯔꯁꯤꯌꯥꯅ ꯃꯈꯣꯏꯒꯤ ꯇꯧꯕ ꯉꯝꯕ ꯃꯤꯂꯤꯇꯔꯤꯒꯤ ꯄꯥꯋꯔ ꯑꯗꯨꯁꯨ ꯎꯠꯊꯣꯛꯄ ꯄꯥꯡꯊꯣꯛꯄ ꯄꯥꯝꯒꯅꯤ ꯍꯥꯏꯕꯁꯤꯅꯤ, ꯃꯔꯨꯑꯣꯏꯅ ꯌꯨꯀ꯭ꯔꯦꯟ ꯑꯃꯗꯤ ꯃꯥꯒꯤ ꯑꯦꯂꯥꯏꯁꯤꯡ ꯑꯁꯤꯗ꯫ ꯁꯤꯗꯁꯨ ꯅꯠꯇꯅ ꯌꯨꯀ꯭ꯔꯦꯟꯒꯤ ꯃꯣꯔꯦꯜꯕꯨ ꯍꯟꯊꯅꯕ ꯋꯦꯁꯇꯔꯟ ꯁꯄꯣꯔꯠ ꯐꯅ ꯇꯧꯗꯨꯅꯁꯨ ꯀꯩꯝꯇ ꯀꯥꯟꯅꯔꯣꯏ ꯍꯥꯏꯕꯗꯨ ꯇꯥꯛꯅꯕ ꯄꯥꯡꯊꯣꯛꯄ ꯑꯦꯇꯦꯛ ꯑꯃ ꯑꯣꯏꯒꯅꯤ ꯍꯥꯏꯕꯁꯤꯅꯤ ꯑꯦꯛꯁꯄꯔꯠꯁꯤꯡꯒꯤ ꯃꯇꯨꯡ ꯏꯟꯅ꯫ ꯑꯃꯔꯣꯝꯗ ꯑꯦꯇꯦꯛ ꯑꯁꯤꯒꯤ ꯃꯃꯥꯡꯗ ꯗꯣꯅꯥꯜꯗ ꯇ꯭ꯔꯝꯞꯅ ꯑꯣꯜꯔꯦꯗꯤ ꯐꯣꯡꯗꯣꯛꯈꯤꯕ ꯂꯩꯈ꯭ꯔꯕꯅꯤ꯫ ꯇ꯭ꯔꯝꯞ ꯑꯃꯗꯤ ꯄꯨꯇꯤꯟ ꯑꯦꯇꯦꯛ ꯑꯁꯤꯒꯤ ꯅꯣꯡꯃ ꯅꯤꯅꯤꯒꯤ ꯃꯃꯥꯡꯗ ꯐꯣꯟꯗ 75 ꯃꯤꯅꯤꯠ ꯂꯣꯝ ꯋꯥꯔꯤ ꯁꯥꯟꯅꯈꯤ꯫ ꯃꯗꯨꯒꯤ ꯃꯇꯨꯡꯗ ꯇ꯭ꯔꯝꯞꯅ ꯐꯣꯡꯗꯣꯛꯈꯤꯕ ꯂꯩꯈ꯭ꯔꯦ, ꯄꯨꯇꯤꯟ ꯍꯧꯖꯤꯛ ꯃꯩ ꯍꯧꯅ ꯁꯥꯎꯔꯦ, ꯀꯔꯤꯒꯨꯝꯕ ꯑꯆꯧꯕ ꯑꯦꯛꯁꯟ ꯈꯔꯗꯤ ꯇꯧꯔꯛꯀꯗꯧꯔꯤ ꯍꯥꯏꯕꯒꯤ꯫ ꯑꯦꯇꯦꯛ ꯑꯁꯤꯒꯤ ꯃꯇꯨꯡꯗ ꯌꯨꯀ꯭ꯔꯦꯟꯒꯤ ꯔꯦꯁꯄꯣꯟꯁ ꯀꯔꯤ ꯂꯥꯛꯂꯤ ꯍꯥꯏꯔꯒꯗꯤ, ꯔꯁꯤꯌꯥꯒꯤ ꯑꯦꯇꯦꯛ ꯑꯗꯨ ꯏꯟꯇꯔꯁꯦꯞ ꯇꯧꯅꯕ ꯃꯈꯣꯏꯅ ꯄꯦꯇ꯭ꯔꯤꯌꯠ ꯁꯤꯁꯇꯦꯝ, IRIS-T, ꯃꯁꯤ USꯇꯒꯤ ꯄꯤꯔꯛꯈꯤꯕ ꯑꯦꯌꯔ ꯗꯤꯐꯦꯟꯁ ꯁꯤꯁꯇꯦꯝꯅꯤ, ꯑꯃꯗꯤ NASAMS ꯑꯁꯤꯅꯆꯤꯡꯕ ꯇꯣꯉꯥꯟ ꯇꯣꯉꯥꯟꯕ ꯈꯨꯠꯂꯥꯏꯁꯤꯡ ꯁꯤꯖꯤꯟꯅꯗꯨꯅ 200 ꯄ꯭ꯂꯁ ꯗ꯭ꯔꯣꯟꯁꯤꯡ ꯑꯃꯗꯤ 30 ꯄ꯭ꯂꯁ ꯃꯤꯁꯥꯏꯜꯁꯤꯡꯕꯨ ꯏꯟꯇꯔꯁꯦꯞ ꯇꯧꯈꯤ, ꯀꯛꯊꯈꯤ ꯍꯥꯏꯔꯤ꯫ ꯑꯗꯨꯕꯨ ꯑꯃꯨꯛꯇ ꯌꯥꯝꯅ ꯆꯥꯎꯅ ꯑꯦꯇꯦꯛ ꯇꯧꯔꯛꯄ ꯑꯣꯏꯕꯅ ꯃꯈꯣꯏꯒꯤ ꯁꯤꯁꯇꯦꯝꯁꯨ ꯑꯦꯛꯖꯣꯁ ꯇꯧꯈꯤꯕꯅ ꯃꯐꯝ ꯀꯌꯥ ꯑꯃꯗ ꯍꯦꯚꯤ ꯂꯣꯁꯦꯁ ꯌꯥꯎꯈꯤꯕꯅꯤ ꯍꯥꯏꯔꯤ꯫ ꯑꯗꯨꯅ ꯈꯨꯗꯛꯇ ꯏꯃꯔꯖꯦꯟꯁꯤ ꯁꯔꯚꯤꯁꯁꯤꯡ ꯑꯦꯛꯇꯤꯚꯦꯠ ꯇꯧꯈꯤ ꯍꯥꯏꯔꯤ꯫ ꯑꯗꯨꯒ ꯌꯨꯀ꯭ꯔꯦꯟꯒꯤ ꯄ꯭ꯔꯁꯤꯗꯦꯟꯠ ꯖꯦꯂꯦꯟꯁꯀꯤꯅ ꯑꯦꯇꯦꯛ ꯑꯁꯤꯒꯤ ꯃꯇꯥꯡꯗ ꯌꯥꯝ ꯀꯟꯅ ꯀꯟꯗꯦꯝ ꯇꯧꯔꯛꯂꯤ꯫ ꯔꯨꯁꯀꯤ ꯑꯦꯇꯦꯛ ꯑꯁꯤ ꯋꯥꯔ ꯀ꯭ꯔꯥꯏꯝꯅꯤ, ꯁꯤꯚꯤꯂꯤꯌꯟꯁꯤꯡꯗ ꯇꯥꯔꯒꯦꯠ ꯇꯧꯕ ꯍꯥꯏꯕꯁꯤ꯫ ꯃꯈꯣꯏꯅ ꯔꯁꯤꯌꯥꯗ ꯇꯧꯈꯤꯕ ꯑꯦꯇꯦꯛ ꯑꯗꯨꯗꯤ ꯃꯤꯂꯤꯇꯔꯤ ꯕꯦꯁꯦꯁ ꯈꯛꯇꯗ ꯇꯥꯔꯒꯦꯠ ꯇꯧꯈꯤꯕꯅꯤ ꯍꯥꯏꯔꯤ꯫ ꯂꯣꯏꯅꯅ ꯃꯥꯅ ꯃꯈꯥ ꯇꯥꯅ ꯏꯟꯇꯔꯅꯦꯁꯅꯦꯜ ꯀꯝꯃꯨꯅꯤꯇꯤꯁꯤꯡꯗ ꯄꯨꯛꯅꯤꯡ ꯆꯤꯡꯁꯤꯜꯂꯗꯨꯅ ꯃꯈꯣꯏꯗ ꯑꯍꯦꯟꯕ ꯃꯇꯦꯡꯁꯤꯡ ꯄꯥꯡꯂꯛꯅꯕꯒꯤ ꯔꯤꯀ꯭ꯋꯦꯁꯁꯨ ꯇꯧꯔꯛꯂꯤ꯫ ꯂꯣꯡ ꯔꯦꯟꯖ ꯃꯤꯁꯥꯏꯜꯁꯤꯡ ꯄꯤꯔꯛꯅꯕ, ꯂꯣꯏꯅꯅ ꯃꯈꯣꯏꯗ ꯊꯝꯂꯤꯕ ꯔꯦꯁꯇ꯭ꯔꯤꯛꯁꯟ ꯑꯊꯤꯡꯕ, ꯔꯁꯤꯌꯥꯒꯤ ꯃꯊꯛꯇ ꯑꯁꯥꯟꯕ ꯃꯤꯁꯥꯏꯜꯁꯤꯡ ꯁꯤꯖꯤꯟꯅꯕ ꯌꯥꯗꯕꯒꯤ ꯑꯊꯤꯡꯕ ꯑꯗꯨ ꯂꯧꯊꯣꯛꯅꯕꯒꯤ ꯑꯄꯤꯜꯁꯨ ꯇꯧꯔꯛꯂꯤ ꯋꯦꯁꯇꯔꯟ ꯀꯟꯇ꯭ꯔꯤꯁꯤꯡꯗ꯫ ꯃꯔꯝꯗꯤ ꯋꯦꯁꯇꯔꯟ ꯀꯟꯇ꯭ꯔꯤꯁꯤꯡꯅ ꯃꯈꯣꯏꯗ ꯄꯤꯔꯛꯂꯤꯕ ꯃꯤꯁꯥꯏꯜꯁꯤꯡ ꯑꯁꯤ ꯃꯈꯣꯏꯅ ꯔꯁꯤꯌꯥꯒꯤ ꯑꯄꯥꯝꯕ ꯃꯐꯝ ꯑꯃꯗ ꯍꯦꯛꯇ ꯂꯣꯟꯆ ꯇꯧꯕ ꯌꯥꯗ꯭ꯔꯤ, ꯔꯦꯁꯇ꯭ꯔꯤꯛꯁꯟ ꯂꯩ, ꯃꯗꯨ ꯂꯧꯊꯣꯛꯎ ꯍꯥꯏꯕꯁꯤꯅꯤ꯫ ꯁꯤꯒ ꯂꯣꯏꯅꯅ ꯑꯔꯖꯦꯟꯠꯂꯤ ꯑꯦꯌꯔ ꯗꯤꯐꯦꯟꯁ ꯑꯃꯗꯤ ꯐꯥꯏꯇꯔ ꯖꯦꯠꯀꯤ ꯁꯄꯣꯔꯠꯁꯤꯡꯁꯨ ꯄꯤꯔꯛꯅꯕꯒꯤ ꯑꯄꯤꯜ ꯇꯧꯔꯛꯂꯤ꯫ ꯖꯤꯑꯣꯄꯣꯂꯤꯇꯤꯀꯦꯜ ꯏꯝꯄ꯭ꯂꯤꯀꯦꯁꯟꯗ USꯀꯤ ꯑꯣꯏꯅ ꯃꯈꯣꯏ ꯌꯨꯀ꯭ꯔꯦꯟꯗ ꯄꯤꯔꯤꯕ ꯈꯨꯠꯂꯥꯏꯁꯤꯡ ꯑꯁꯤ ꯂꯤꯃꯤꯇꯦꯗ ꯑꯣꯏꯅ ꯁꯤꯖꯤꯟꯅꯕꯒꯤ ꯑꯌꯥꯕ ꯄꯤꯔꯤ, ꯃꯔꯝꯗꯤ ꯃꯁꯤꯅ ꯍꯦꯟꯅ ꯆꯥꯎꯕ ꯑꯦꯁꯀꯦꯂꯦꯁꯟ ꯇꯧꯔꯛꯇꯅꯕꯒꯤ꯫ ꯑꯗꯨꯕꯨ ꯌꯨꯔꯣꯄꯤꯌꯟ ꯀꯟꯇ꯭ꯔꯤꯁꯤꯡꯒꯤ ꯂꯤꯗꯔꯁꯤꯡꯒꯤ ꯑꯣꯏꯅꯗꯤ ꯌꯨꯀ꯭ꯔꯦꯟꯗ ꯍꯦꯟꯅ ꯆꯥꯎꯅ ꯃꯇꯦꯡ ꯄꯥꯡꯕ ꯗꯤꯐꯦꯟꯁ ꯄ꯭ꯔꯗꯛꯁꯟꯁꯤꯡ ꯍꯦꯟꯒꯠꯍꯟꯗꯨꯅ ꯌꯥꯝꯅ ꯊꯨꯅ ꯑꯥꯔꯝꯁꯤꯡ ꯁꯄ꯭ꯂꯥꯏ ꯇꯧꯅꯕꯒꯤ ꯑꯄꯥꯝꯕ ꯂꯩꯔꯤ꯫ ꯌꯨꯀ꯭ꯔꯦꯟꯗ ꯑꯀꯤꯕ ꯌꯥꯎꯗꯅ ꯂꯥꯟꯊꯦꯡ ꯊꯦꯡꯅꯍꯟꯕ ꯄꯥꯝꯂꯤ꯫ ꯃꯔꯝꯗꯤ ꯃꯈꯣꯏꯗ ꯑꯀꯤꯕ ꯂꯩꯔꯤ, ꯔꯁꯤꯌꯥꯅ ꯇꯨꯡꯗ ꯃꯈꯣꯏꯗ ꯑꯃꯨꯛ ꯑꯣꯟꯁꯤꯟꯗꯨꯅ ꯑꯦꯇꯦꯛ ꯇꯧꯔꯛꯀꯗ꯭ꯔꯥ ꯍꯥꯏꯕꯒꯤ꯫ ꯑꯗꯨꯅ ꯍꯧꯖꯤꯛ ꯔꯁꯤꯌꯥ ꯃꯈꯥ ꯇꯥꯅ ꯑꯦꯇꯦꯛ ꯇꯧꯔꯛꯄꯁꯨ ꯌꯥꯅ ꯂꯩꯔꯤ꯫ ꯃꯁꯤꯅ ꯑꯁꯨꯝ ꯑꯦꯁꯀꯦꯂꯦꯠ ꯇꯧꯔꯛꯄ ꯇꯥꯔꯒꯗꯤ ꯑꯆꯧꯕ ꯂꯥꯟꯖꯥꯎ ꯑꯃ, ꯏꯚꯟ ꯋꯥꯔꯜ ꯋꯥꯔ 3 ꯔꯣꯝꯗ ꯑꯣꯜꯂꯛꯄ ꯌꯥꯕꯒꯤ ꯑꯀꯤꯕ ꯂꯩꯔꯤ ꯍꯥꯏꯅ ꯑꯦꯛꯁꯄꯔꯠꯁꯤꯡꯅ ꯐꯣꯡꯗꯣꯔꯛꯂꯤ꯫ ꯃꯈꯥ ꯇꯥꯕ ꯑꯞꯗꯦꯠ ꯀꯔꯤ ꯂꯥꯛꯏ ꯍꯥꯏꯕꯗꯨ ꯉꯥꯏꯃꯤꯟꯅꯁꯤ꯫ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯒꯦ꯫ ꯄꯨꯝꯅꯃꯛꯄꯨ ꯇꯥꯁꯤ ꯀꯪꯁꯤꯒꯤ ꯃꯥꯏꯀꯩꯗꯒꯤ ꯏꯀꯥꯏ ꯈꯨꯝꯅꯕ ꯎꯠꯆꯔꯤ꯫